ꯑꯣꯇꯣꯅꯣꯃꯁ ꯗꯤꯁꯇ꯭ꯔꯤꯛ ꯀꯥꯎꯟꯁꯤꯜꯁꯤꯡꯒꯤ ꯀꯦꯌꯔꯇꯦꯀꯔ ꯆꯦꯌꯔꯃꯦꯟ ꯍꯥꯞꯄꯒꯤ ꯑꯣꯔꯗꯔ ꯀꯛꯊꯠꯈ꯭ꯔꯦ꯫ ꯑꯣꯇꯣꯅꯣꯃꯁ ꯗꯤꯁꯇ꯭ꯔꯤꯛ ꯀꯥꯎꯟꯁꯤꯜꯁꯤꯡꯒꯤ ꯀꯦꯌꯔꯇꯦꯀꯔ ꯆꯦꯌꯔꯃꯦꯟꯁꯤꯡ ꯍꯥꯞꯄꯒꯤ ꯑꯣꯔꯗꯔ ꯀꯛꯊꯠꯅꯕ ꯒꯨꯋꯥꯍꯥꯇꯤ ꯍꯥꯏ ꯀꯣꯔꯠꯅ ꯇꯥꯈꯤꯕ ꯑꯣꯔꯗꯔ ꯑꯃꯒꯤ ꯃꯇꯨꯡ ꯏꯟꯅ ꯃꯅꯤꯄꯨꯔꯒꯤ ꯒꯚꯔꯅꯔ ꯂꯛꯁꯃꯟ ꯄ꯭ꯔꯁꯥꯗ ꯑꯆꯥꯔꯌꯥꯅ ꯆꯠꯂꯤꯕ ꯊꯥ ꯑꯁꯤꯒꯤ 9ꯗ ꯊꯣꯛꯈꯤꯕ ꯑꯣꯔꯗꯔ ꯑꯃꯅ ꯀꯦꯌꯔꯇꯦꯀꯔ ꯆꯦꯌꯔꯃꯦꯟꯁꯤꯞ ꯀꯛꯊꯠꯈ꯭ꯔꯦ꯫ ꯒꯚꯔꯅꯔꯅ ꯊꯣꯛꯈꯤꯕ ꯆꯦꯔꯣꯜ ꯑꯗꯨꯒꯤ ꯃꯇꯨꯡ ꯏꯟꯅ ꯃꯃꯥꯡ ꯆꯍꯤꯒꯤ ꯃꯥꯔꯆ 14 ꯑꯃꯁꯨꯡ 27ꯇ ADCꯁꯤꯡꯒꯤ ꯆꯦꯌꯔꯃꯦꯟ ꯍꯥꯞꯄꯒꯤ ꯑꯣꯔꯗꯔ ꯑꯗꯨ ꯒꯨꯋꯥꯍꯥꯇꯤ ꯍꯥꯏ ꯀꯣꯔꯠꯅ ꯀꯛꯊꯠꯈꯤꯕꯅꯤ꯫ ꯎꯈ꯭ꯔꯨꯜ ADCꯒꯤ ꯆꯦꯌꯔꯃꯦꯟ ꯑꯣꯏꯅ ꯗꯣꯛꯇꯔ ꯌꯥꯔꯣꯟꯁꯣ ꯉꯥꯂꯨꯡ ꯍꯥꯞꯈꯤ꯫ ꯃꯍꯥꯛ ADCꯒꯤ ꯆꯦꯌꯔꯃꯦꯟ ꯑꯣꯏꯕꯒꯤ ꯃꯇꯝ ꯂꯣꯏꯁꯤꯟꯈꯤꯕꯗꯒꯤ ꯀꯨꯝꯁꯤꯡ ꯏꯪ 2022ꯒꯤ ꯖꯨꯟ 6ꯇ ꯐꯝ ꯊꯥꯗꯣꯛꯄꯒꯤ ꯆꯦꯔꯣꯜ ꯃꯅꯤꯄꯨꯔ ꯂꯩꯉꯥꯛꯇ ꯄꯤꯁꯤꯟꯈ꯭ꯔꯕꯅꯤ꯫ ꯃꯗꯨꯒꯤ ꯃꯇꯨꯡ ꯍꯥꯏ ꯀꯣꯔꯠ ꯑꯣꯐ ꯃꯅꯤꯄꯨꯔꯅ ꯃꯥꯔꯛ ꯂꯨꯏꯊꯤꯡꯕꯨ ꯎꯈ꯭ꯔꯨꯜ ADCꯒꯤ ꯆꯦꯌꯔꯃꯦꯟ ꯑꯣꯏꯅ ꯑꯦꯄꯣꯏꯟꯠ ꯇꯧꯈꯤ꯫ ꯃꯍꯥꯛꯄꯨ ꯀꯦꯌꯔꯇꯦꯀꯔ ꯆꯦꯌꯔꯃꯦꯟ ꯑꯣꯏꯍꯜꯂꯛꯄꯒꯤ ꯃꯥꯌꯣꯛꯇ ADCꯒꯤ ꯃꯦꯝꯕꯔꯁꯤꯡꯅ ꯌꯥꯅꯤꯡꯗꯕ ꯀꯌꯥ ꯐꯣꯡꯗꯣꯛꯅꯈꯤꯕꯅꯤ꯫ ꯍꯥꯏ ꯀꯣꯔꯠ ꯑꯣꯐ ꯃꯅꯤꯄꯨꯔꯒꯤ ꯁꯤꯡꯒꯜ ꯕꯦꯟꯆꯅ ꯃꯃꯥꯡ ꯆꯍꯤꯒꯤ ꯑꯣꯒꯁ 8ꯗ ꯄꯤꯈꯤꯕ ꯑꯣꯔꯗꯔ ꯑꯗꯨꯕꯨ ꯁꯤꯡꯅꯗꯨꯅ ꯍꯥꯟꯅꯒꯤ ꯚꯥꯏꯁ ꯆꯦꯌꯔꯃꯦꯟ M ꯏꯁꯥꯛꯅ ꯒꯨꯋꯥꯍꯥꯇꯤ ꯍꯥꯏ ꯀꯣꯔꯠꯇ ꯔꯤꯠ ꯄꯦꯇꯤꯁꯟ ꯑꯃ ꯊꯥꯡꯒꯠꯂꯛꯈꯤꯕꯅꯤ꯫ ꯋꯥꯀꯠ ꯑꯗꯨ ꯁꯨꯄ꯭ꯔꯤꯝ ꯀꯣꯔꯠꯅ ꯃꯃꯥꯡ ꯆꯍꯤꯒꯤ ꯁꯦꯞꯇꯦꯝꯕꯔ 29ꯗ ꯄꯤꯈꯤꯕ ꯑꯣꯔꯗꯔ ꯑꯃꯒꯤ ꯃꯇꯨꯡ ꯏꯟꯅ ꯋꯥꯀꯠꯂꯛꯈꯤꯕꯅꯤ꯫ ꯒꯨꯋꯥꯍꯥꯇꯤ ꯍꯥꯏ ꯀꯣꯔꯠꯅ ꯄꯤꯈꯤꯕ ꯑꯣꯔꯗꯔ ꯑꯃꯒꯤ ꯃꯇꯨꯡ ꯏꯟꯅ ꯀꯨꯝꯁꯤꯡ ꯏꯪ 1971 ꯅꯠꯇ꯭ꯔꯒ ꯏꯪ 1972 ꯔꯨꯜ ꯑꯣꯐ ꯑꯦꯄꯣꯏꯟꯠꯃꯦꯟꯠ ꯀꯦꯌꯔꯇꯦꯀꯔ ꯆꯦꯌꯔꯃꯦꯟꯒꯤ ꯃꯇꯨꯡ ꯏꯟꯅ ꯀꯦꯌꯔꯇꯦꯀꯔ ꯆꯦꯌꯔꯃꯦꯟ ꯍꯥꯞꯄꯒꯤ ꯄ꯭ꯔꯣꯚꯤꯖꯟ ꯌꯥꯎꯗꯦ꯫ ADCꯒꯤ ꯇꯔꯝ ꯂꯣꯏꯈ꯭ꯔꯕ ꯃꯇꯨꯡꯗ ꯗꯤꯚꯤꯖꯟ ꯕꯦꯟꯆꯀꯤ ꯑꯣꯔꯗꯔꯅ ꯀꯦꯌꯔꯇꯦꯀꯔ ꯆꯦꯌꯔꯃꯦꯟ ꯍꯥꯞꯄ ꯍꯥꯏꯕꯗꯨ ꯏꯜꯂꯤꯒꯦꯜ ꯑꯣꯏ꯫ ꯃꯔꯝ ꯑꯗꯨꯅ ADCꯁꯤꯡꯒꯤ ꯀꯦꯌꯔꯇꯦꯀꯔ ꯆꯦꯌꯔꯃꯦꯟ ꯍꯥꯞꯄ ꯌꯥꯔꯣꯏ ꯍꯥꯏꯔꯛꯈꯤꯕꯅꯤ꯫ ꯒꯨꯋꯥꯍꯥꯇꯤ ꯍꯥꯏ ꯀꯣꯔꯠꯅ ꯄꯤꯈꯤꯕ ꯔꯥꯏ ꯑꯗꯨ ꯁ꯭ꯇꯦꯠ ꯑꯁꯤꯒꯤ ꯃꯅꯨꯡꯗ ꯂꯩꯕ ADCꯁꯤꯡꯗ ꯆꯠꯅꯒꯗꯕꯅꯤ ꯍꯥꯏꯔꯤ꯫